Gate hangduna Thanil changlakpadudadi ithak thakatna phamlambadagi phuk haugali. Thanilna uraduna Tombi noi tamo lekhibro Tombi noi tamo loikhrabo aw loisili manungda Thanil magi manakta changlaktuna Tombina charamba haikrudo amata paiduna thom morok namduna chai wasungang lai Kahinjang charaba uti thongba laknarai adunani ne nangna mangaga lerme haiside uhiri boire Tombi sugatuna is Thanil no Tombi gi mawongduda Tombina Tatoan Tombina tapna yam kina kaurakpani Thanilna kaidore ai wa amta haige hayo adubura ihe kaidorage nasado ithak takaliduba sida leramo hairamduna imungna chenchenki Thanil Tombigi mawongduda inganggangna yengduna lehawi lamnganbaga liklaigasu thorakli lamnganbana itaw chalasira Thanilna hoi daw hairaga mabu ngairamu haiduna changkhibi Tombibu tholakpra yengi liklaiga lamnganbaga mang thaduna mangoldagi kumkhre Thanilsu amuktanga imunglomda yengbada Tombi chanthorktuna mathup naina thupa chiema pirai Thanilna hena ngakna lawi machindagisu wahang ama tholai kaino sipa Tombi khumde tumin imungda amuk jangkhre Thanilsu tingak maingaknana adum thorakle che adu pocket hapladuna asumna khara sangna gari adu thoraklaba matungda mafam amada gari khamkhre makhoi puna yum maduda changlaktuna pirakliba chair duda famthanare ngahak leiraba matungda mabukna hena ngamna chatpa nupa ama thorakle upliba spek adu makhut khudombina khitang chingthaduna mangak khitang nontharap tauna mamit anina leiriba singduda huttuna yenglai aduga amasu phamtharai nupadu atei kana sunate business kayada namthabinaba leitraba musuk sanani musukna kana oirabano Thanilna pabung yumsida ahal ama lei haibagi pau tajaba aduda aikhoi lakjabani mamingdi chawre haibani pabung musuk sana mayumda thabak suriba singda onchinduna chawrelbu kauthokhali chawrel tholaktuna sir kari haibigadaba tada lakliba angang sing asibu akhangba yawbro chawrel phamduna leiriba angang sing aduda yenglakpada machanupi liklaibu uri liklaisu mapabu uraduna phamlambadagi haugatuna mapagi manakta changduna baba Isha Thoibi liklai mapabu konsinje aduga hik hik launa kapthorakle chawrelna Icha Thoibi se kapkana karigi kapli ichadi kappa yade thauna phana khudingmakpu mayoknagadabani haiba natro ipana baba nangan kai kaida leiruge ai bababu thibada kayam wai baba ikhoi puna chatkrase aigini haibada kanasu leite khangliba natro ipasu khangine Thoibi adubu aduga kaigi aibuin thankata thalom lebena baba imda chalase lao lamngan bana
ꯂꯤꯛꯂꯥꯏꯅ ꯕꯕꯥꯕꯨ ꯉꯥꯏꯖꯔꯛꯄ ꯀꯨꯏꯔꯕꯅꯤ꯫ ꯍꯧꯖꯤꯛꯇꯤ ꯑꯩꯈꯣꯏ ꯄꯨꯟꯅ ꯅꯨꯡꯁꯤ ꯆꯥꯟꯅꯅ ꯂꯩꯃꯤꯟꯅꯔꯨꯔꯁꯤ꯫ ꯅꯆꯥꯁꯤꯡꯒ ꯄꯨꯟꯅ ꯆꯠꯂꯁꯤ ꯕꯕꯥ꯫ ꯆꯥꯎꯔꯦꯟ ꯉꯛꯅ ꯂꯝꯉꯥꯟꯕꯗ ꯌꯦꯡꯂꯛꯏ꯫ ꯂꯤꯛꯂꯥꯏꯅ ꯃꯄꯥꯒꯤ ꯃꯑꯣꯡ ꯈꯪꯂꯗꯨꯅ ꯇꯞꯅ ꯍꯥꯏꯔꯛꯏ, ꯕꯕꯥ, ꯅꯌꯥ ꯅꯨꯄꯥꯅꯤ꯫ ꯆꯥꯎꯔꯦꯜ ꯍꯦꯟꯅ ꯉꯛꯈ꯭ꯔꯦ꯫ ꯏꯆꯥꯕꯨ ꯂꯨꯍꯣꯡꯉꯕꯀꯣ? ꯑꯣ, ꯑꯩꯁꯦ ꯃꯄꯥ ꯑꯃ ꯑꯣꯏꯕꯗ ꯃꯇꯤꯛ ꯈ꯭ꯋꯥꯏꯗꯒꯤ ꯆꯥꯗꯕ ꯃꯄꯥ ꯍꯥꯏꯕꯗꯨ ꯑꯣꯏꯔꯦ꯫ ꯑꯩꯅ ꯍꯦꯛ ꯄꯣꯛꯆꯕꯤ ꯏꯆꯥꯒꯤ ꯅꯤ ꯍꯥꯏꯕꯗ ꯀꯔꯤꯁꯨ ꯇꯧꯕ ꯉꯝꯗ꯭ꯔꯦ꯫ ꯕꯕꯥ, ꯑꯗꯨꯝꯅ ꯍꯥꯏꯒꯅꯨ꯫ ꯑꯩꯒꯤꯗꯤ ꯕꯕꯥꯅ ꯄꯨꯝꯅꯃꯛ ꯑꯣꯏꯔꯤꯕꯅꯤ꯫ ꯑꯩ ꯕꯕꯥꯗꯒꯤ ꯑꯇꯣꯞꯄ ꯑꯍꯦꯟꯕ ꯑꯝꯇ ꯄꯥꯝꯗꯦ꯫ ꯑꯁꯨꯝꯅ ꯂꯝꯉꯥꯟꯕꯅ ꯇꯧꯗꯨꯅ ꯆꯥꯎꯔꯦꯜꯕꯨ ꯄꯨꯔꯛꯂꯦ꯫ ꯂꯝꯉꯥꯟꯕꯒꯤ ꯃꯌꯨꯝꯗ ꯆꯠꯁꯤ ꯍꯥꯏꯕꯗꯤ ꯌꯥꯗ꯭ꯔꯦ꯫ ꯑꯗꯨꯅ ꯃꯈꯣꯏꯒꯤ ꯐꯥꯔꯝ ꯍꯥꯎꯁ ꯑꯗꯨꯗ ꯄꯨꯔꯛꯇꯨꯅ ꯃꯐꯝ ꯑꯗꯨꯗ ꯑꯉꯥꯡ ꯅꯨꯄꯥ ꯃꯆꯥ ꯑꯃꯒ ꯂꯣꯏꯅꯅ ꯊꯝꯂꯝꯗꯨꯅ ꯂꯤꯛꯂꯥꯏ ꯑꯃꯗꯤ ꯂꯝꯉꯥꯟꯕꯁꯨ ꯃꯌꯨꯝꯗ ꯍꯟꯈ꯭ꯔꯦ꯫ ꯑꯁꯣꯝꯗꯅ ꯂꯤꯛꯂꯥꯏꯒꯤ ꯄꯣꯛꯅꯐꯝ ꯈꯨꯡꯒꯪ ꯑꯗꯨꯗꯅꯤ꯫ ꯂꯤꯛꯂꯥꯏꯅ ꯃꯌꯨꯝ ꯊꯥꯗꯣꯛꯇꯨꯅ ꯆꯠꯈꯤꯕꯗꯒꯤ ꯏꯃꯨꯡꯒꯤ ꯊꯕꯛ ꯄꯨꯝꯕ ꯃꯥꯏꯄꯥꯛꯄꯤꯅ ꯇꯧꯕꯗ ꯅꯣꯡꯃꯇ ꯏꯃꯨꯡ ꯑꯗꯣ ꯏꯪꯅ ꯂꯩꯕ ꯉꯝꯗ꯭ꯔꯕꯅꯤ꯫ ꯗꯩꯅꯆꯟꯗ꯭ꯔꯁꯨ ꯅꯨꯄꯤꯒꯤ ꯏꯁꯧꯗ ꯂꯩꯐꯝ ꯆꯥꯐꯝ ꯈꯪꯗꯕ ꯍꯥꯏꯕꯗꯨ ꯑꯣꯏꯔꯕꯅꯤ꯫ ꯊꯣꯛꯈ꯭ꯔꯒ ꯃꯌꯨ ꯈꯔ ꯊꯛꯆꯜꯂꯒ ꯍꯜꯂꯛꯀꯅꯤ, ꯑꯗꯨꯒ ꯑꯃꯨꯛ ꯃꯥꯒꯤ ꯅꯨꯄꯤꯒ ꯂꯥꯎꯅꯒꯅꯤ ꯇꯧꯗꯨꯅ ꯂꯩꯔꯕꯅꯤ꯫ ꯉꯁꯤꯁꯨ ꯍꯥꯟꯅꯒꯤ ꯃꯇꯧꯒꯨꯝꯅ ꯗꯩꯅꯆꯟꯗ꯭ꯔ ꯃꯌꯨ ꯇꯞꯇꯥꯏꯈꯩ ꯊꯛꯆꯜꯂꯒ ꯂꯥꯎꯗꯨꯅ ꯃꯌꯨꯝꯗ ꯆꯪꯂꯛꯏ꯫ ꯅꯨꯡꯉꯥꯏꯔꯦ, ꯅꯨꯡꯉꯥꯏꯔꯦ ꯀꯩꯅꯣ? ꯁꯤꯗꯒꯤ ꯍꯦꯟꯅ ꯅꯨꯡꯉꯥꯏꯕꯕꯨ ꯂꯩꯇ꯭ꯔꯦ꯫ ꯄꯦꯜꯂꯦ, ꯄꯦꯜꯂꯦ ꯍꯥꯏꯁꯤꯅꯤ꯫ ꯑꯩ ꯄꯨꯡꯄꯦꯟ ꯍꯦꯛ ꯄꯦꯜꯂꯦ꯫ ꯑꯩꯅ ꯇꯧꯅꯤꯡꯕ ꯇꯧꯅꯤ, ꯀꯅꯥ ꯀꯩꯗꯧꯕ ꯉꯝꯗꯣꯏꯕ? ꯑꯩꯒꯤ ꯄꯨꯟꯁꯤ, ꯑꯩꯒꯤ ꯀꯨꯁꯤ, ꯀꯅꯥꯅꯕꯨ ꯀꯩꯗꯧꯕ ꯉꯝꯗꯧꯔꯤꯕꯅꯣ? ꯗꯔꯀꯥꯔ ꯇꯥꯗꯦ꯫ ꯈꯪꯉꯕ꯭ꯔꯥ? ꯀꯅꯥꯁꯨ ꯑꯩꯅ ꯗꯔꯀꯥꯔ ꯇꯥꯗꯦ ꯍꯥꯏꯔꯤꯁꯤꯅꯤ꯫ ꯃꯥꯏꯄꯥꯛꯄꯤꯅ ꯏꯃꯨꯡꯗꯒꯤ ꯆꯦꯟꯊꯣꯔꯛꯇꯨꯅ ꯃꯈꯣꯟ ꯀꯟꯅ ꯂꯥꯎꯗꯨꯅ, ꯍꯣ, ꯀꯔꯤ ꯅꯨꯡꯉꯥꯏꯕꯤꯔꯤꯕꯒꯦ? ꯏꯃꯨꯡꯁꯦ ꯆꯔꯤ ꯇꯠꯇ꯭ꯔꯤꯉꯩ ꯅꯨꯄꯥ ꯑꯃ ꯑꯣꯏꯅ ꯁꯦꯜ ꯇꯥꯟꯕ ꯌꯥꯕ ꯊꯕꯛ ꯊꯤꯒꯦꯗꯤ ꯍꯥꯏꯗ꯭ꯔꯗꯅ ꯅꯌꯨꯗꯣ ꯇꯞ ꯇꯥꯕ ꯃꯈꯩ ꯊꯛꯆꯤꯜꯂꯒ ꯁ꯭ꯋꯥꯏꯁꯤꯗ ꯀꯅꯥꯅ ꯇꯥꯅꯤꯡꯅꯦꯅꯕꯨ ꯎꯔꯥꯎ ꯊꯔꯥꯎ ꯂꯥꯎꯔꯤꯕꯅꯣ? ꯅꯪ ꯂꯧꯔꯨꯕꯗꯒꯤꯅꯤ ꯑꯩꯒꯤ ꯄꯨꯟꯁꯤꯁꯤꯅ ꯌꯨꯔꯥꯏ ꯆꯨꯕ ꯑꯣꯏꯈ꯭ꯔꯤꯕꯁꯦ꯫ ꯅꯪꯁꯦ ꯌꯥꯝꯅ ꯐꯠꯇꯕ ꯅꯨꯄꯤꯅꯤ꯫ ꯅꯪ ꯂꯧꯔꯨꯕꯗꯒꯤ ꯑꯩꯁꯦ ꯄꯨꯡꯃꯥꯡꯉꯕꯅꯤ, ꯃꯥꯡꯉꯕ꯫ ꯍꯔꯦ, ꯅꯣꯛꯇꯨ ꯅꯣꯛꯆꯅꯤꯡꯉꯤꯅꯦ ꯑꯩꯗꯤ꯫ ꯅꯪꯉꯣꯟꯗ ꯂꯩꯕꯗꯒꯤ ꯑꯩꯁꯦ ꯅꯨꯡꯉꯥꯏꯐꯝ ꯈꯪꯗꯕ ꯍꯥꯏꯕꯗꯣ ꯑꯣꯏꯔꯕ꯫ ꯅꯆꯥꯅꯨꯄꯤ ꯌꯣꯛꯆꯕꯤ ꯑꯃ ꯂꯩꯔꯝꯕꯗꯨꯁꯨ ꯑꯩꯈꯣꯏꯕꯨ ꯂꯩꯀꯥꯏ ꯃꯃꯥꯡꯁꯤꯗ ꯌꯣꯜꯂꯝꯂꯒ ꯆꯠꯈ꯭ꯔꯦꯗꯅ꯫ ꯏꯆꯥ ꯑꯗꯨꯅ ꯆꯠꯈ꯭ꯔꯤꯕꯗꯣ ꯅꯪ ꯇꯁꯦꯡꯅ ꯃꯔꯝ ꯈꯪꯗꯕ꯭ꯔꯥ? ꯅꯪꯅ ꯃꯥꯕꯨ ꯂꯩꯀꯥꯏ ꯅꯨꯄꯥ ꯑꯗꯨꯗ ꯁꯦꯜ ꯀꯌꯥꯗ ꯌꯣꯟꯈꯤꯕ? ꯂꯣꯏꯅ ꯍꯥꯏꯔꯛꯎꯔꯣ? ꯀꯩ ꯀꯥꯟꯗꯕꯗ ꯆꯒꯠ꯫ ꯇꯥꯆꯧꯅ ꯃꯐꯝ ꯈꯪꯗꯅ ꯍꯦꯛ ꯃꯥꯡꯈꯤꯕ ꯅꯨꯃꯤꯠ ꯑꯗꯨꯗꯒꯤ ꯉꯁꯤ ꯐꯥꯎꯕꯁꯤꯗ ꯅꯪꯅ ꯏꯆꯥ ꯑꯗꯨꯕꯨ ꯅꯨꯡꯁꯤꯕ ꯃꯤꯠꯌꯦꯡꯅ ꯑꯃꯨꯛ ꯐꯥꯎꯕ ꯌꯦꯡꯈꯤꯗꯦ꯫ ꯍꯥꯏꯕꯤꯒꯦ ꯇꯥꯆꯧꯅ ꯌꯨꯝꯁꯤꯗ ꯍꯦꯛ ꯂꯥꯛꯄ ꯃꯤꯀꯨꯞꯇ ꯅꯪꯅ ꯀꯨꯁꯤꯔꯥꯁꯤ ꯇꯧꯔꯤꯕ ꯌꯨꯝ ꯑꯁꯦ ꯑꯩꯅ ꯄꯤꯒꯅꯤ꯫ ꯌꯨꯝꯁꯦ ꯃꯥꯒꯤ ꯀꯨꯁꯤꯅꯤ, ꯇꯥꯆꯧꯒꯤꯅꯤ, ꯈꯪꯉꯕ꯭ꯔꯥ? ꯀꯔꯤ? ꯌꯨꯝꯁꯤꯗꯤ ꯀꯔꯤꯒꯤ ꯃꯉꯣꯟꯗ ꯄꯤꯒꯗꯧꯔꯤꯕ? ꯅꯪꯅ ꯄꯤꯕꯗꯤ ꯇꯣꯛꯈꯣ, ꯃꯁꯥꯅ ꯂꯥꯛꯇꯨꯅ ꯂꯧꯒꯦ ꯍꯥꯏꯔꯕ ꯐꯥꯎꯕ ꯌꯥꯔꯣꯏ꯫ ꯃꯥꯅ ꯄꯪꯇꯧ ꯇꯧꯕ ꯌꯥꯕ ꯅꯠꯇꯦ, ꯂꯩꯀꯥꯏ ꯄꯥꯜꯂꯤ꯫ ꯙꯅꯆꯟꯗ꯭ꯔ ꯅꯣꯛꯊꯣꯔꯛꯏ꯫ ꯂꯩꯀꯥꯏ? ꯍꯧꯖꯤꯛꯇ ꯈꯪꯂꯛꯄ꯭ꯔꯥꯅꯦ ꯂꯩꯀꯥꯏ ꯄꯥꯜꯂꯤ ꯍꯥꯏꯕꯗꯨꯕꯨ? ꯑꯗꯨꯒ ꯑꯃꯅ, ꯅꯪꯁꯨ ꯈꯪꯂꯤꯕ ꯅꯠꯇ꯭ꯔꯣ? ꯑꯩꯈꯣꯏ ꯏꯃꯨꯡꯁꯦ ꯂꯩꯀꯥꯏꯅ ꯏꯟꯊꯣꯛꯂꯕ ꯂꯩꯀꯥꯏꯒꯤ ꯃꯤ ꯑꯃꯠꯇꯅ ꯌꯥꯗ꯭ꯔꯕ ꯃꯤꯁꯛꯅꯤꯅꯦ ꯃꯥꯏꯄꯥꯛꯄꯤ꯫ ꯑꯗꯨ ꯑꯣꯏꯗꯨꯅꯁꯨ ꯌꯥꯔꯣꯏ, ꯑꯩꯅ ꯌꯥꯔꯣꯏ꯫ ꯏꯕꯨꯡꯉꯣ ꯅꯣꯂꯦꯟꯗ ꯍꯥꯏꯔꯨꯒꯅꯤ ꯑꯩꯅ꯫
ꯑꯣꯏꯗꯨꯅꯁꯨ ꯌꯥꯔꯣꯏ ꯑꯩꯅ ꯌꯥꯔꯣꯏ ꯍꯥꯏꯔꯤꯕꯁꯤꯅꯤ ꯏꯕꯨꯡꯉꯣ ꯅꯣꯡꯂꯦꯟꯗ ꯍꯥꯏꯔꯨꯒꯅꯤ ꯑꯩꯅ ꯅꯣꯡꯂꯦꯟ ꯄꯜꯂꯛꯄꯗꯒꯤ ꯑꯃꯨꯛ ꯁꯥꯎꯒꯠꯂꯛꯏ ꯑꯗꯨꯗꯒꯤ ꯃꯔꯩ ꯇꯧꯅꯔꯛꯇꯨꯅ ꯑꯃꯨꯛ ꯃꯈꯨꯠ ꯌꯥꯎꯕ ꯃꯈꯩ ꯐꯨꯗꯠꯅꯔꯛꯂꯤ ꯅꯣꯡꯂꯦꯟꯁꯨ ꯂꯤꯛꯂꯥꯏꯅ ꯑꯍꯤꯡ ꯑꯗꯨꯗ ꯃꯥꯡꯈ꯭ꯔꯒ ꯅꯣꯡꯉꯥꯜꯂꯛꯄꯗ ꯅꯨꯄꯥ ꯑꯃꯗ ꯆꯦꯜꯂꯦ ꯍꯥꯏꯗꯨꯅ ꯄꯥꯎ ꯍꯟꯕ ꯂꯥꯛꯄꯗ ꯃꯊꯃꯣꯏ ꯁꯥꯊꯤꯅ ꯁꯣꯛꯈ꯭ꯔꯕꯅꯤ ꯑꯗꯨꯒ ꯁꯨꯝ ꯈꯟꯊꯖꯔꯛꯄꯗ ꯃꯁꯥꯅ ꯇꯧꯔꯨꯔꯤꯕ ꯊꯕꯛꯁꯤꯡ ꯑꯗꯨ ꯁꯣꯏꯔꯦ ꯈꯪꯂꯛꯄꯗꯗꯤ ꯉꯁꯤ ꯐꯥꯎꯕ ꯅꯨꯡꯉꯥꯏꯐꯝ ꯈꯪꯗꯅ ꯂꯦꯜꯂꯛꯂꯤꯕꯅꯤ ꯑꯗꯨꯒꯤꯁꯨ ꯃꯊꯛꯇ ꯃꯥꯅ ꯇꯧꯔꯨꯔꯤꯕ ꯊꯕꯛꯇꯨ ꯃꯃꯥ ꯃꯄꯥꯅ ꯈꯪꯂꯛꯄꯗꯒꯤ ꯉꯥꯡꯂꯛꯄꯗ ꯃꯥ ꯋꯥ ꯉꯥꯡꯐꯝ ꯂꯩꯇ ꯇꯨꯃꯤꯟꯅꯇ ꯂꯩꯈ꯭ꯔꯕꯅꯤ ꯂꯤꯛꯂꯥꯏꯅ ꯃꯌꯨꯝ ꯄꯥꯟꯈ꯭ꯔꯤꯕ ꯃꯌꯨꯝꯒꯤ ꯑꯅꯛꯄꯗ ꯇꯣꯏꯅ ꯂꯥꯛꯂꯝꯃꯤ ꯂꯤꯛꯂꯥꯏꯕꯨ ꯑꯃꯨꯛꯇꯪ ꯎꯅꯖꯗꯨꯅ ꯃꯍꯥꯛꯀꯤ ꯑꯁꯣꯏꯕ ꯑꯗꯨ ꯁꯦꯡꯗꯣꯛꯆꯒꯦ ꯈꯟꯗꯨꯅ ꯑꯗꯨꯕꯨ ꯊꯦꯡꯅꯕ ꯉꯝꯗ ꯂꯥꯛꯄꯅꯤ ꯂꯤꯛꯂꯥꯏꯕꯨ ꯃꯥꯅ ꯎꯖꯕꯗꯤ ꯎꯏ ꯑꯗꯨꯕꯨ ꯃꯅꯥꯛ ꯆꯪꯕꯗꯤ ꯉꯝꯈꯤꯗ꯭ꯔꯦ ꯉꯁꯤꯁꯨ ꯃꯈꯣꯏꯒꯤ ꯈꯨꯟꯒꯤ ꯂꯝꯄꯥꯛ ꯑꯆꯧꯕ ꯑꯗꯨꯒꯤ ꯃꯇꯥꯏ ꯑꯣꯏꯔꯞꯅ ꯍꯧꯔꯤꯕ ꯎꯖꯥꯎ ꯑꯗꯨꯒꯤ ꯎꯈꯥꯗ ꯇꯨꯃꯤꯟ ꯐꯝꯗꯨꯅ ꯂꯩꯔꯤ ꯄꯨꯈ꯭ꯔꯤ ꯑꯆꯧꯕꯗꯒꯤ ꯏꯁꯤꯡ ꯁꯣꯛꯀꯦ ꯂꯥꯛꯄ ꯊꯥꯁꯅꯥꯅ ꯎꯔꯗꯨꯅ ꯅꯣꯡꯂꯦꯟꯅ ꯐꯝꯂꯤꯗꯨꯒꯤ ꯃꯅꯥꯛꯇ ꯆꯪꯂꯛꯇꯨꯅ ꯂꯦꯞꯄꯤ ꯑꯗꯨꯒ ꯀꯧꯔꯛꯏ ꯗꯥ ꯅꯣꯡꯂꯦꯟ ꯅꯣꯡꯂꯦꯟ ꯃꯉꯛ ꯊꯥꯡꯒꯠꯇꯨꯅ ꯌꯦꯡꯂꯛꯏ ꯑꯗꯨꯒ ꯇꯞꯅ ꯍꯥꯏꯔꯛꯏ ꯊꯥꯁꯅꯥ ꯀꯩꯗꯧꯔꯦ ꯗꯥ ꯅꯣꯡꯂꯦꯟ ꯅ ꯃꯪꯉꯒ ꯐꯝꯃꯒ ꯂꯩꯕꯗꯨꯗ ꯀꯩꯗꯧꯔꯒꯦ ꯍꯪꯕ ꯆꯪꯂꯛꯄꯅꯦ ꯅꯣꯡꯂꯦꯟ ꯅꯣꯛꯐꯦꯠ ꯇꯧꯔꯒ ꯇꯞꯅ ꯑꯗꯨꯝ ꯈꯨꯝꯂꯛꯏ ꯀꯩꯁꯨ ꯇꯧꯗꯦꯗ ꯅꯪꯕꯨ ꯏꯁꯤꯡ ꯁꯣꯛꯄ ꯂꯥꯛꯏꯔꯣ ꯍꯣꯏ ꯐꯔꯦ ꯐꯔꯦ ꯁꯣꯛꯆꯔꯨꯔꯣ ꯊꯥꯁꯅꯥ ꯋꯥ ꯃꯈꯥ ꯇꯥꯕ ꯉꯝꯗꯅ ꯐꯝꯗꯨꯅ ꯂꯩꯍꯧꯔꯤꯕ ꯅꯣꯡꯂꯦꯟꯕꯨ ꯍꯟꯅ ꯍꯟꯅ ꯌꯦꯡꯗꯨꯅ ꯆꯠꯈ꯭ꯔꯦ ꯅꯣꯡꯂꯦꯟ ꯇꯨꯃꯤꯟꯅ ꯁꯨꯝ ꯃꯪꯗꯨꯅ ꯐꯝꯂꯝꯕꯗꯒꯤ ꯃꯆꯤꯟꯗ ꯉꯥꯎꯕꯒꯤ ꯆꯣꯏꯔꯣꯜ ꯂꯣꯜꯂꯛꯏ ꯂꯩꯁꯛ ꯅꯤꯡꯊꯤꯕ ꯂꯩꯅꯝ ꯅꯨꯡꯁꯤꯕ ꯂꯩꯔꯥꯡꯁꯤꯡꯗ ꯈꯣꯏꯃꯨꯅ ꯂꯩꯍꯤ ꯄꯥꯝꯕꯒꯤ ꯇꯥꯟꯅꯖꯕ ꯂꯩꯔꯥꯡꯒꯤ ꯐꯖꯕꯗ ꯂꯩꯔꯥꯡ ꯃꯁꯥ ꯇꯥꯛꯂꯝꯗꯅ ꯂꯩꯍꯤ ꯊꯛꯀꯦ ꯊꯧꯔꯥꯡꯂꯨꯕ ꯑꯩꯁꯦ ꯀꯩꯅꯣ ꯑꯩꯁꯤꯕꯨ ꯃꯤꯅꯨꯡꯁꯤꯒ ꯅꯨꯡꯁꯤꯕ ꯍꯥꯏꯕꯗꯨꯕꯨ ꯑꯃꯠꯇ ꯌꯥꯎꯗ꯭ꯔꯕ ꯖꯥꯠꯂꯥ ꯏꯌꯥꯏꯊꯛꯇ ꯊꯣꯛꯂꯤꯕ ꯊꯥꯖ ꯃꯍꯥꯛꯄꯨ ꯑꯩꯅ ꯀꯔꯝ ꯂꯧꯔꯨꯅꯤ ꯑꯣꯏꯔꯔꯣꯏꯗꯕ ꯃꯪꯂꯥꯟꯒꯤ ꯆꯥꯎꯔꯕ ꯐꯨꯔꯥ ꯗꯂꯥꯟ ꯑꯣꯏꯒꯦ ꯐꯪꯗꯦ ꯇꯥꯏꯕꯪꯗꯁꯨ ꯆꯞ ꯃꯥꯟꯅꯩ ꯊꯥꯖ ꯃꯥꯗꯤ ꯏꯌꯥꯏ ꯑꯗꯨꯗ ꯈꯛ ꯃꯅꯤꯡ ꯊꯥꯖ ꯃꯥꯗꯤ ꯏꯌꯥꯏ ꯑꯗꯨꯗ ꯈꯛ ꯃꯃꯤ ꯇꯥꯖꯕꯅꯤ ꯑꯄꯪꯕ ꯀꯟꯍꯥ ꯑꯃꯅ ꯏꯌꯥꯏ ꯑꯗꯨꯗ ꯆꯣꯛꯊꯗꯨꯅ ꯊꯥꯖ ꯃꯥꯕꯨ ꯂꯧꯒꯦ ꯊꯧꯔꯥꯡꯂꯕꯗꯤ ꯑꯗꯨꯕꯨ ꯊꯥꯖ ꯃꯥꯗꯤ ꯂꯧꯕ ꯐꯪꯗꯅ ꯏꯔꯥꯛꯅꯕꯅꯤ ꯏꯌꯥꯏ ꯑꯗꯨꯗ ꯂꯤꯛꯂꯥꯏꯅ ꯄꯥꯝꯂꯣꯏꯗꯕ ꯊꯕꯛ ꯈꯔ ꯇꯧꯔꯨꯕꯗꯨꯅ ꯉꯁꯤꯗꯤ ꯍꯦꯟꯅ ꯃꯁꯥ ꯃꯊꯟꯇ ꯃꯔꯥꯜ ꯄꯤꯁꯟꯖꯕꯅꯤ ꯑꯇꯤꯌꯥ ꯊꯛꯇ ꯊꯣꯛꯄ ꯊꯥꯖ ꯃꯥꯕꯨ ꯄꯥꯝꯖꯔꯨꯕꯅꯤ ꯑꯗꯨꯕꯨ ꯑꯄꯪꯕ ꯇꯥꯏꯕꯪ ꯃꯤꯑꯣꯏꯕ ꯑꯣꯏꯔꯨꯕꯅ ꯏꯌꯥꯏ ꯊꯛꯇ ꯇꯥꯔꯤꯕ ꯃꯃꯤ ꯑꯗꯨꯕꯨ ꯊꯥꯖ ꯑꯣꯏꯔꯕꯣꯏ ꯂꯧꯒꯦ ꯈꯟꯅ ꯍꯣꯠꯅꯔꯨꯕꯗ ꯏꯌꯥꯏ ꯑꯗꯨꯗ ꯏꯔꯥꯛꯅꯗꯨꯅ ꯂꯩꯔꯦ ꯉꯁꯤꯗꯤ ꯏꯔꯣꯜ ꯅꯨꯡꯗ ꯑꯗꯨꯝ ꯂꯨꯞꯁꯟꯕ ꯍꯧꯔꯛꯂꯦ ꯍꯧꯒꯠꯄ ꯉꯝꯗ ꯂꯩꯔꯤꯉꯩ ꯗꯥ ꯅꯣꯡꯂꯦꯟ ꯃꯆꯤꯟꯗ ꯃꯨꯔꯨꯝ ꯋꯥꯈꯜꯅ ꯑꯃꯗ ꯇꯧꯔꯝꯕ ꯅꯣꯡꯂꯦꯟ ꯊꯥꯁꯅꯥꯒꯤ ꯑꯌꯥꯛꯄ ꯈꯣꯟꯖꯦꯜꯗ ꯏꯈꯪ ꯈꯪꯅ ꯐꯠ ꯌꯦꯡꯂꯛꯏ ꯊꯥꯁꯅꯥ ꯑꯃꯨꯛꯁꯨ ꯀꯩꯅꯣ ꯀꯨꯏꯃꯜꯂꯦ ꯉꯁꯥꯏꯗꯩ ꯑꯩꯅ ꯃꯐꯝꯁꯤꯗ ꯏꯁꯤꯡ ꯁꯣꯛꯄ ꯍꯪꯒꯠ ꯍꯟꯗꯥ ꯆꯠꯂꯤꯁꯦ 5ꯔꯛꯇ ꯁꯨꯔꯝꯃꯅꯤ ꯊꯥꯁꯅꯥꯅ ꯍꯥꯏꯔꯤꯕ ꯃꯌꯥꯝꯗꯨ ꯑꯃꯠꯇ ꯇꯥꯗꯕ ꯃꯈꯩ ꯃꯆꯤꯟꯗ ꯆꯣꯏꯔꯣꯜ ꯑꯣꯏ ꯀꯩ ꯑꯣꯏ ꯇꯞꯅ ꯍꯥꯏꯔꯛꯏ ꯊꯥꯁꯅꯥ ꯏꯌꯥꯏ ꯑꯁꯤꯗ ꯑꯩ ꯏꯔꯥꯛꯅꯔꯦ ꯀꯪꯐꯥꯟ ꯌꯧꯕ ꯉꯝꯗ꯭ꯔꯦ ꯀꯥꯟꯅꯗ꯭ꯔꯕ ꯍꯛꯆꯥꯡ ꯄꯣꯂꯥꯡꯁꯦ ꯄꯨꯗꯨꯅ ꯏꯔꯣꯜ ꯅꯨꯡꯁꯤꯗꯒꯤ ꯑꯗꯨꯃꯛ ꯂꯨꯞꯈ꯭ꯔꯁꯤꯔꯥ ꯃꯁꯤꯅ ꯑꯩꯒꯤ ꯏꯔꯥꯜ ꯄꯨꯝꯕꯒꯤ ꯗꯟꯗꯤ ꯑꯣꯏꯈ꯭ꯔꯁꯤꯔꯥ